ꯃꯌꯥꯝꯕꯨ ꯇꯔꯥꯝ ꯅꯣꯛꯆꯔꯤ ꯑꯩꯒꯤ ꯃꯨꯛꯕꯥꯡꯁꯤ ꯑꯍꯜ ꯂꯃꯟꯁꯤꯡꯅ ꯆꯥꯅꯔꯝꯕ ꯆꯤꯟꯖꯥꯛꯁꯤꯡꯗ ꯌꯨꯝꯐꯝ ꯑꯣꯏꯔꯒ ꯇꯧꯖꯕ ꯃꯨꯛꯕꯥꯡꯅꯤ ꯉꯁꯤ ꯈꯛꯇꯪ ꯌꯦꯡꯕꯤꯕ ꯚ꯭ꯌꯨꯋꯔꯁꯤꯡꯅ ꯑꯩꯒꯤ ꯃꯨꯛꯕꯥꯡꯁꯤ ꯅꯨꯡꯉꯥꯏꯕꯤꯔꯒꯗꯤ ꯁꯕꯁꯀ꯭ꯔꯥꯏꯕ ꯇꯧꯁꯟꯕꯤꯔꯝꯃꯨ ꯑꯗꯣ ꯉꯁꯤꯒꯤ ꯏꯟꯁꯥꯡ ꯃꯊꯦꯜꯁꯤ ꯁꯣꯏꯕꯨꯝ 이ꯔꯣꯝꯕ ꯑꯗꯒꯤ ꯁꯤꯅ ꯀꯥꯡꯍꯧ ꯑꯗꯒꯤ ꯁꯂꯥꯗ ꯌꯥꯎꯔꯦ ꯑꯗꯒꯤ ꯉꯥ ꯑꯇꯥꯎꯕ ꯑꯃꯒ ꯌꯥꯎꯔꯦ ꯑꯗꯣ ꯍꯥꯏꯖꯅꯤꯡꯕ ꯋꯥꯐꯝ ꯑꯃꯅ ꯆꯥꯕꯗ ꯉꯥꯎꯖꯩ ꯍꯥꯏꯕ ꯆꯦꯅꯦꯜ ꯑꯃꯈꯛꯀꯤ ꯏꯆꯥꯅꯨꯄꯤ ꯑꯃꯈꯛꯅ ꯆꯥꯎ ꯍꯥꯏꯔꯛꯄꯗꯒꯤ ꯉꯁꯤꯒꯤ ꯁꯣꯏꯕꯨꯝ 이ꯔꯣꯝꯕꯁꯤ ꯊꯧꯔꯥꯡ ꯇꯧꯖꯕꯅꯤ ꯍꯥꯏꯔꯤꯕ ꯆꯦꯅꯦꯜꯁꯤ ꯌꯥꯝꯅ ꯃꯃꯤꯡ ꯂꯩꯕ ꯃꯨꯛꯕꯥꯡꯒꯤ ꯆꯦꯅꯦꯜꯅꯤ ꯏꯆꯥꯅꯨꯄꯤꯒꯤ ꯆꯦꯅꯦꯜꯁꯤ ꯃꯌꯥꯝꯁꯨ ꯑꯃꯨꯛꯇꯪ ꯌꯦꯡꯊꯣꯛꯄꯤꯌꯨ ꯑꯩꯗꯤ ꯌꯦꯡꯁꯨ ꯌꯦꯡꯉꯦ ꯑꯗꯣ ꯁꯕꯁꯀ꯭ꯔꯥꯏꯕꯁꯨ ꯑꯗꯨꯝ ꯇꯧꯁꯟꯕꯤꯔꯦ ꯏꯆꯥꯅꯨꯄꯤꯒꯤ ꯖꯨꯝ ꯈꯜꯂꯒ ꯑꯗꯣ ꯏꯆꯥꯅꯨꯄꯤꯁꯤꯅ ꯊꯥꯕꯤꯔꯛꯏꯕ ꯂꯦꯇꯔꯁꯦ ꯑꯩ ꯄꯥꯊꯣꯛꯆꯒꯦ ꯄꯥꯕꯨꯡꯗ ꯅꯆꯥꯅ ꯔꯤꯀ꯭ꯋꯦꯁ ꯑꯃꯠꯇ ꯇꯧꯖꯒꯦ ꯏꯃꯥꯒ ꯄꯨꯟꯅ ꯁꯣꯏꯕꯨꯝ 이ꯔꯣꯜꯂꯒ ꯆꯥꯕꯤꯔꯛꯎ ꯍꯥꯏꯅ ꯍꯥꯏꯕꯤꯔꯛꯑꯦ ꯏꯆꯥꯅꯨꯄꯤꯁꯤꯅ ꯑꯗꯣ ꯏꯆꯥꯅꯨꯄꯤꯅ ꯍꯥꯏꯔꯛꯄꯒꯤ ꯃꯇꯨꯡ 이ꯟꯅꯉꯁꯤ ꯁꯣꯏꯕꯨꯝ 이ꯔꯣꯝꯕꯁꯤ ꯑꯩ ꯆꯥꯖꯒꯗꯣꯔꯦ ꯑꯗꯨꯕꯨ ꯂꯥꯏꯕꯛ ꯊꯤꯕꯗꯤ ꯏꯃꯥꯒ ꯄꯨꯟꯅ ꯍꯥꯏꯕꯁꯤꯃꯗꯤ ꯅꯣꯏ ꯅꯃꯥꯒ ꯑꯩꯒꯁꯤ ꯄꯨꯟꯅ ꯆꯥꯃꯤꯟꯅꯕ ꯌꯥꯗꯕꯅꯤꯅ ꯃꯁꯤꯃꯗꯤ ꯏꯆꯥꯒꯤ ꯅꯤꯡꯕꯁꯤ ꯊꯨꯡꯍꯟꯖꯕ ꯉꯝꯃꯣꯏꯗꯣꯔꯦ ꯁꯤꯒꯤꯗꯃꯛꯇ ꯄꯥꯕꯨꯡꯅ ꯏꯆꯥꯗ ꯅꯨꯡꯉꯥꯏꯇꯕ ꯐꯣꯡꯗꯣꯛꯆꯔꯤ ꯑꯗꯨꯗꯤ ꯏꯆꯥꯅꯨꯄꯤꯅ ꯇꯥꯛꯄꯤꯔꯛꯄ ꯏꯟꯁꯥꯡꯁꯤ ꯆꯥꯕ ꯍꯧꯔꯒꯦ ꯍꯥꯎꯕ ꯌꯦꯡꯁꯤꯀꯣ ꯌꯥꯝ ꯍꯥꯎꯔꯦ ꯏꯆꯥꯅꯨꯄꯤꯒꯤ ꯏꯟꯁꯥꯡꯁꯦ ꯏꯆꯥꯒꯤ ꯆꯦꯅꯦꯜꯗꯣ ꯃꯥꯡꯒꯣꯜ ꯑꯣꯏꯕ ꯑꯣꯏꯌꯨ ꯑꯃꯨꯛꯇꯪꯒ ꯄꯟꯖꯒꯦ ꯏꯆꯥꯒꯤ ꯆꯦꯅꯦꯜꯁꯤ ꯆꯥꯕꯗ ꯉꯥꯎꯖꯩ ꯍꯥꯏꯕꯅꯤ ꯃꯨꯛꯕꯥꯡꯗ ꯌꯥꯝꯅ ꯃꯃꯤꯡ ꯂꯩꯕ ꯆꯦꯅꯦꯜꯅꯤ ꯃꯌꯥꯝ ꯑꯃꯨꯛꯇꯪ ꯌꯦꯡꯕꯤꯌꯨ
ꯁꯥ ꯎꯆꯦꯛ ꯅꯠꯇꯕꯗ ꯚꯤꯌꯨꯋꯔꯁꯤꯡꯅ ꯆꯥꯍꯟꯅꯤꯡꯕ ꯏꯟꯁꯥꯡ ꯂꯩꯔꯒꯗꯤ ꯑꯗꯨꯝ ꯇꯥꯛꯄꯤꯔꯛꯎ ꯑꯩ ꯑꯗꯨꯝ ꯍꯣꯠꯅꯖꯒꯦ ꯉꯔꯥꯡꯒ ꯅꯍꯥꯟꯒꯁꯤ ꯈꯨꯗꯣꯡꯆꯥꯗꯕ ꯈꯔ ꯂꯩꯕꯗꯒꯤ ꯑꯩ ꯚꯤꯗꯤꯑꯣ ꯊꯥꯒꯠꯄ ꯉꯝꯖꯈꯤꯗ꯭ꯔꯦ
हावरे हावरे याम हावरे चाबदा ngaujei channel gi chanupisina haibirakpa soibum irombasi chaba loire yam hawe dunga sigi damaktadi mayamda kainanabagi yathang laujage bye